8:30 ꯇꯥꯔꯦ ꯎꯠꯂꯛꯇꯣꯏꯕ ꯚꯤꯗꯤꯑꯣꯁꯦ ꯗꯁꯥ ꯍꯧꯕꯩꯅꯦ ꯑꯩꯈꯣꯏ ꯆꯤꯆꯨꯅ ꯃꯨꯞꯃꯦꯟ ꯗꯁꯥ ꯍꯧꯕꯗ ꯑꯣꯏꯅ ꯃꯌꯥꯝꯗ ꯎꯠꯂꯛꯇꯣꯏꯅꯦ ꯑꯗꯨꯗꯤ ꯃꯌꯥꯝ ꯌꯦꯡꯃꯤꯟꯅꯔꯁꯤ ꯗꯁꯥ ꯀꯃꯥꯏꯅ ꯍꯧꯋꯤ ꯍꯥꯏꯕꯗꯣ ꯍꯧꯕꯒꯤ ꯃꯇꯦꯛ ꯑꯃ ꯆꯥꯕꯒꯤ ꯃꯇꯦꯛ ꯑꯃ ꯎꯠꯂꯛꯇꯣꯏꯅꯤ ꯃꯌꯥꯝꯗ ꯑꯗꯨꯗꯤ ꯃꯌꯥꯝ ꯌꯦꯡꯃꯤꯟꯅꯔꯁꯤ ꯀꯃꯥꯏꯅ ꯍꯧꯋꯤ ꯍꯥꯏꯕꯗꯣ ꯕꯥꯏ ꯍꯜꯂꯣ ꯃꯌꯥꯝ ꯉꯁꯤꯁꯦ ꯆꯤꯆꯦꯅ ꯗꯁꯥ ꯍꯧꯕ ꯎꯠꯇꯣꯏꯅꯤ ꯀꯨꯛ ꯑꯣꯏꯔꯦ ꯃꯊꯛꯇ ꯊꯛꯀꯠꯂꯦ ꯁꯨꯃꯥꯏꯅ ꯔꯣꯜ ꯇꯧꯔꯒ ꯀꯩꯅꯣ ꯇꯧꯗꯣꯏꯅꯤꯀꯣ ꯚꯤꯗꯤꯑꯣꯗ ꯑꯃꯨꯛ ꯎꯅꯔꯁꯤ ꯃꯌꯥꯝ ꯕꯥꯏ ꯕꯥꯏ